ꯕꯤꯁꯃꯤꯜꯂꯥꯍꯤꯔ ꯔꯍꯃꯥꯅꯤꯔ ꯔꯍꯤꯝ꯫ ꯕꯨꯈꯥꯔꯤ ꯁꯔꯤꯐꯀꯤ ꯍꯗꯤꯁꯅꯤ꯫ ꯑꯕꯨ ꯍꯨꯔꯩꯔꯥ ꯔꯗꯤꯌꯜꯂꯥꯍꯨ ꯇꯥꯂꯥ ꯑꯟꯍꯨꯗꯒꯤ ꯄꯥꯎꯗꯝꯅꯤ, ꯃꯗꯨꯗꯤ ꯀꯔꯤꯅꯣ? ꯑꯜꯂꯥꯍꯒꯤ ꯑꯔꯁ ꯊꯛꯇ ꯋꯥꯍꯩ ꯑꯃ ꯏꯔꯒ ꯂꯩ꯫ ꯑꯜꯂꯥꯍꯒꯤ ꯑꯔꯁꯇ ꯋꯥꯍꯩ ꯑꯃ ꯏꯔꯒ ꯂꯩ, ꯀꯔꯤ? ꯑꯩꯒꯤ ꯑꯁꯥꯎꯕꯗꯒꯤ ꯑꯩꯒꯤ ꯔꯍꯃꯠꯅ ꯍꯦꯟꯅ ꯊꯥꯛ ꯋꯥꯡꯉꯤ ꯍꯥꯏꯅ꯫ ꯏꯟꯁꯥꯟ ꯃꯤꯑꯣꯏꯕꯅ ꯑꯩꯈꯣꯏꯅ ꯈꯟꯊꯕꯁꯤ ꯂꯩꯇꯕ, ꯑꯩꯈꯣꯏꯗ ꯊꯕꯛ ꯈꯨꯗꯤꯡꯃꯛ ꯇꯧꯕ ꯉꯝꯃꯤ, ꯑꯩꯒꯤ ꯑꯋꯥꯕ ꯀꯣꯛꯅꯕꯒꯤꯗꯃꯛꯇ, ꯑꯩ ꯆꯥꯎꯈꯠꯅꯕꯒꯤꯗꯃꯛꯇ ꯑꯩꯈꯣꯏꯒꯤ ꯋꯥꯈꯜ ꯒ꯭ꯌꯥꯟ ꯂꯧꯁꯤꯡꯁꯦ ꯂꯣꯏꯅꯃꯛꯁꯤ ꯃꯄꯨꯡ ꯐꯥꯅ ꯐꯥꯅ ꯁꯤꯖꯤꯟꯅꯔꯒ ꯀꯔꯤꯒꯨꯝꯕ ꯄꯣꯠꯁꯛ ꯑꯃ ꯐꯪꯅꯕꯒꯤꯗꯃꯛꯇ ꯍꯣꯠꯅꯕ ꯉꯝꯃꯤ꯫ ꯑꯗꯨꯕꯨ ꯑꯜꯂꯥꯍ ꯔꯕꯨꯜ ꯏꯖꯠꯅ ꯑꯩꯈꯣꯏ ꯈꯨꯗꯤꯡꯃꯛ ꯑꯁꯤ ꯊꯥꯔꯛꯂꯤꯕ ꯑꯁꯤꯒꯤ ꯃꯔꯝ ꯀꯔꯤ ꯃꯔꯝꯒꯤꯅꯣ? ꯑꯜꯂꯥꯍꯅ ꯑꯩꯈꯣꯏꯗ ꯀꯌꯥꯃꯇꯤꯛ ꯌꯥꯝꯅ ꯅꯨꯡꯁꯤꯕꯤꯕꯒꯦ? ꯑꯃꯁꯨꯡ ꯑꯩꯈꯣꯏꯗ ꯑꯜꯂꯥꯍꯅ ꯁꯥꯎꯕꯤꯔꯤꯕꯁꯤ ꯀꯔꯤꯒꯤꯗꯃꯛꯇꯅꯣ ꯍꯥꯏꯕꯁꯤ ꯑꯩꯈꯣꯏꯅ ꯋꯥꯈꯜ ꯈꯟꯊꯕ ꯇꯧꯔꯨꯗꯦ꯫ ꯅꯨꯡꯁꯤꯖꯔꯕ ꯏꯆꯤꯜ ꯏꯅꯥꯎꯁꯤꯡ, ꯑꯜꯂꯥꯍ ꯔꯕꯨꯜ ꯏꯖꯠꯅ ꯏꯟꯁꯥꯟ ꯃꯤꯑꯣꯏꯕꯁꯤꯡ ꯑꯁꯤꯕꯨ ꯀꯌꯥꯃꯇꯤꯛ ꯅꯨꯡꯁꯤꯕꯤꯕꯒꯦ ꯍꯥꯏꯕꯁꯤ ꯑꯩꯈꯣꯏ ꯈꯨꯗꯤꯡꯃꯛꯅ ꯈꯪꯅꯔꯕ ꯉꯥꯛꯇꯅꯤ꯫ ꯈꯖꯤꯛꯇꯪ ꯑꯃꯨꯛꯇꯪ ꯈꯟꯊ ꯃꯇꯝꯗ ꯑꯩꯈꯣꯏꯅ ꯑꯗꯨꯃꯛ ꯍꯦꯟꯅ ꯈꯪꯅꯗꯕ ꯉꯥꯛꯇꯅꯤ꯫ ꯃꯤꯀꯨꯞ ꯈꯨꯗꯤꯡ ꯒꯨꯅꯥꯍ ꯇꯧꯗꯨꯅ ꯂꯩꯔꯤꯕ, ꯄꯨꯛꯅꯤꯡꯒꯤ ꯑꯄꯥꯝꯕꯗ ꯇꯧꯔꯒ ꯂꯩꯔꯤꯕ, ꯃꯤꯋꯥ ꯉꯥꯡꯅꯤꯡꯂꯦ ꯉꯥꯡꯂꯤꯕ, ꯆꯤꯔꯣꯜ ꯆꯠꯅꯤꯡꯂꯦ ꯆꯠꯂꯤꯕ, ꯃꯤꯕꯨ ꯍꯥꯠꯅꯤꯡꯉꯦ ꯍꯥꯠꯂꯤꯕ, ꯑꯗꯨꯒ ꯃꯤꯒꯤ ꯏꯖꯠ ꯃꯥꯡꯍꯟꯅꯤꯡꯉꯦ ꯃꯥꯡꯍꯜꯂꯤꯕ, ꯍꯨꯔꯥꯟꯅꯤꯡꯉꯦ ꯍꯨꯔꯥꯜꯂꯤꯕ, ꯆꯤꯟ ꯈꯥ ꯊꯤꯅꯤꯡꯉꯦ ꯑꯀꯥꯝ ꯄꯦꯠ ꯉꯥꯡꯅꯤꯡꯂꯦ ꯉꯥꯡꯂꯤꯕ, ꯅꯥꯄꯜ ꯐꯨꯇꯥꯅꯤ ꯇꯧꯅꯤꯡꯂꯦ ꯇꯧꯔꯤꯕ, ꯑꯩ ꯃꯉꯥꯏꯔꯦ ꯍꯥꯏꯅ ꯂꯩꯅꯤꯡꯂꯦ ꯑꯗꯨꯃꯛ ꯂꯩꯔꯤꯕ, ꯅꯣꯡꯉꯥꯟꯕꯗꯒꯤ ꯅꯨꯃꯤꯠ ꯇꯥꯕ ꯐꯥꯎꯁꯤ ꯑꯜꯂꯥꯍ ꯑꯃꯗꯤ ꯃꯍꯥꯛꯀꯤ ꯑꯊꯣꯏꯕ ꯔꯁꯨꯜꯒꯤ ꯃꯥꯌꯣꯛꯇ ꯑꯗꯨꯃꯛ ꯂꯩꯔꯤꯕꯅꯦꯕ꯫ ꯍꯥꯏꯔꯤꯕ ꯂꯩꯔꯤꯕ ꯑꯁꯤꯗꯁꯨ ꯑꯜꯂꯥꯍ ꯔꯕꯨꯜ ꯏꯖꯠꯅ ꯑꯩꯈꯣꯏ ꯈꯨꯗꯤꯡꯃꯛ ꯑꯁꯤ ꯀꯌꯥꯃꯇꯤꯛ ꯅꯨꯡꯁꯤꯕꯤꯕꯒꯦ ꯍꯥꯏ ꯃꯇꯝꯗ, ꯃꯤꯠꯀꯨꯞ ꯈꯨꯗꯤꯡ, ꯄꯨꯡꯐꯝ ꯈꯨꯗꯤꯡ, ꯑꯩꯈꯣꯏꯒꯤ ꯈꯣꯡꯊꯥꯡ ꯈꯨꯗꯤꯡꯗ ꯃꯍꯥꯛꯀꯤ ꯊꯧꯖꯥꯜ ꯑꯃꯗꯤ ꯃꯍꯥꯛꯀꯤ ꯔꯍꯃꯠꯀꯤ ꯅꯣꯡ ꯍꯩꯊꯕꯤꯌꯦꯕ꯫ ꯃꯁꯤ ꯑꯩꯈꯣꯏꯅ ꯈꯟꯊꯗꯕꯒꯤꯅꯤ꯫ ꯑꯁꯨꯛ ꯌꯥꯝꯅ ꯑꯣꯛꯇꯕ ꯑꯩꯈꯣꯏꯁꯦ, ꯑꯁꯨꯛ ꯌꯥꯝꯅ ꯃꯍꯥꯛꯀꯤ ꯃꯥꯌꯣꯛꯇ ꯂꯩꯕ ꯑꯩꯈꯣꯏꯁꯦ, ꯑꯜꯂꯥꯍ ꯔꯕꯨꯜ ꯏꯖꯠꯅ ꯅꯣꯡꯃꯒꯤ ꯃꯇꯝ ꯑꯅꯤꯒꯤ ꯆꯥꯛ, ꯑꯌꯨꯛꯀꯤ ꯆꯔꯥ ꯋꯥꯟꯕ, ꯅꯥꯁꯇꯥ, ꯕ꯭ꯔꯦꯛꯐꯥꯁ, ꯑꯃꯗꯤ ꯇꯨꯝꯅꯕꯒꯤꯗꯃꯛꯇ ꯑꯍꯤꯡ ꯄꯨꯝꯅꯃꯛ ꯑꯁꯤ ꯄꯤꯅꯕꯤꯔꯤꯕ ꯁꯦꯠꯅꯕ ꯐꯤ, ꯑꯩꯈꯣꯏ ꯐꯤ ꯊꯨꯡꯗꯅ ꯀꯅꯥꯁꯨ ꯑꯜꯂꯥꯍꯅ ꯁꯣꯔꯣꯛꯇ ꯂꯝꯕꯤꯗ ꯆꯠꯍꯟꯗꯦ꯫ ꯆꯠꯅꯕ ꯈꯣꯡ, ꯊꯕꯛ ꯇꯧꯅꯕ ꯈꯨꯠ, ꯌꯦꯡꯅꯕ ꯃꯤꯠ, ꯂꯣꯟꯅꯕ ꯂꯩꯇꯣꯟ, ꯇꯥꯅꯕ ꯅꯥꯀꯣꯡ, ꯃꯅꯝ ꯅꯨꯡꯁꯤꯕꯁꯤꯡ ꯅꯝꯅꯕ, ꯐꯠꯇꯕ ꯃꯅꯝꯁꯤꯡꯗꯒꯤ ꯂꯥꯞꯅ ꯂꯩꯅꯕ, ꯃꯅꯝꯗꯨ ꯈꯪꯅꯕ ꯅꯥꯇꯣꯟ, ꯍꯥꯏꯔꯤꯕ ꯈꯨꯗꯤꯡꯃꯛ ꯑꯁꯤ ꯑꯜꯂꯥꯍꯅ ꯄꯤꯅꯕꯤꯔꯤꯕꯅꯤ ꯑꯩꯈꯣꯏꯗ꯫ ꯑꯗꯨꯕꯨ ꯉꯁꯤ ꯐꯥꯎꯕꯗ ꯑꯩꯈꯣꯏꯅ ꯃꯁꯤꯒꯤ ꯃꯇꯥꯡꯗ ꯈꯟꯊꯔꯨꯕ ꯇꯧꯗꯦ꯫ ꯑꯗꯨꯅ ꯏꯟꯁꯥꯟ ꯃꯤꯑꯣꯏꯕꯁꯦ ꯑꯁꯨꯝ ꯑꯁꯨꯝ ꯂꯥꯞꯊꯣꯛꯈꯤꯕꯅ ꯀꯌꯥꯃꯇꯤꯛ ꯌꯥꯝꯅ ꯂꯥꯞꯊꯣꯛꯈ꯭ꯔꯦ꯫ ꯍꯧꯖꯤꯛꯀꯥꯟꯒꯤ ꯃꯇꯝ ꯑꯁꯤꯒꯤ ꯃꯨꯁꯜꯃꯥꯟꯁꯤꯡ ꯑꯁꯤ ꯎꯔꯒ ꯀꯔꯤ ꯍꯥꯏꯅ ꯃꯥꯜꯂꯦ? ꯇꯥꯏꯕꯪꯄꯥꯟ ꯑꯁꯤꯗ ꯂꯥꯛꯂꯤꯕ ꯑꯁꯤꯅ ꯑꯔꯣꯏꯕꯅꯤ, ꯁꯤꯔꯕ ꯃꯇꯨꯡꯗ ꯃꯥꯡꯈ꯭ꯔꯗꯕꯒꯨꯝ, ꯊꯋꯥꯏꯁꯨ ꯍꯛꯆꯥꯡꯁꯨ ꯄꯨꯟꯅ ꯃꯊꯪꯒꯤ ꯁꯪꯁꯥꯔ ꯑꯃ ꯐꯥꯎꯕ ꯂꯩꯇ꯭ꯔꯕꯒꯨꯝ, ꯇꯥꯏꯕꯪ ꯑꯁꯤꯗ ꯃꯄꯨꯡ ꯐꯥꯅ ꯇꯧꯅꯤꯡꯕ, ꯆꯥꯎꯈꯠꯅꯤꯡꯕ, ꯂꯥꯡꯊꯣꯛꯅꯤꯡꯕ, ꯃꯈꯦꯜ ꯂꯥꯡꯅꯤꯡꯕ ꯈꯨꯗꯤꯡꯃꯛ ꯑꯁꯦ ꯂꯥꯡꯍꯧꯔꯒꯗꯕꯅꯤ ꯍꯥꯏꯕꯒꯤ ꯃꯑꯣꯡ ꯃꯇꯥꯒꯨꯝ ꯃꯥꯟꯁꯤꯜꯂꯛꯂꯦꯕ ꯍꯧꯖꯤꯛ ꯃꯇꯝꯒꯤ ꯑꯩꯈꯣꯏꯅ ꯇꯧꯔꯤꯕ ꯄꯨꯟꯁꯤ ꯃꯔꯦꯜ ꯑꯁꯤꯒꯤ ꯃꯑꯣꯡ ꯑꯁꯤꯗ꯫ ꯑꯗꯨ ꯌꯥꯝꯅ ꯑꯣꯟꯅ ꯇꯩꯅꯕꯅꯤ ꯃꯁꯤ꯫ ꯑꯗꯨ ꯀꯅꯥ ꯀꯅꯥꯒꯨꯝꯕꯅ ꯑꯃꯨꯛꯀ ꯑꯩꯈꯣꯏꯒꯤ ꯑꯔꯥꯟꯕ ꯂꯝꯕꯤꯗ ꯆꯠꯂꯨꯔꯕ ꯃꯇꯨꯡꯗꯁꯨ ꯃꯍꯥꯛꯉꯣꯟꯗ ꯑꯜꯂꯥꯍꯒꯤ ꯔꯍꯃꯠ ꯑꯁꯤ ꯊꯥꯖꯕ ꯂꯩꯇꯕ ꯃꯔꯝꯗꯒꯤ ꯃꯤꯑꯣꯏ ꯀꯌꯥ ꯑꯃ ꯉꯁꯤ ꯑꯩꯗꯤ ꯐꯠꯇꯕ ꯇꯧꯔꯒ ꯂꯩꯔꯕꯅꯤ, ꯑꯩꯒꯤꯕꯨ ꯑꯜꯂꯥꯍꯅ ꯇꯥꯕꯤꯈꯤꯒꯗ꯭ꯔꯥ, ꯑꯩꯅ ꯑꯐꯕ ꯇꯧꯔꯨꯔꯒꯕꯨ ꯀꯔꯤ ꯍꯥꯏꯅ ꯑꯐꯕ ꯑꯃꯨꯛ ꯄꯨꯔꯛꯄ ꯉꯝꯈꯤꯒꯅꯤ ꯍꯥꯏꯅ ꯈꯜꯂꯒ ꯑꯜꯂꯥꯍꯒꯤ ꯔꯍꯃꯠꯇꯒꯤ ꯃꯥꯏ ꯂꯩꯊꯣꯛꯂꯒ ꯅꯤꯡꯍꯟꯅꯔꯒ ꯃꯤꯑꯣꯏ ꯀꯌꯥ ꯑꯃꯁꯨ ꯂꯩꯔꯤꯑꯕ꯫ ꯑꯗꯨ ꯍꯥꯏꯔꯤꯕ ꯄꯣꯠꯁꯛ ꯀꯌꯥ ꯑꯁꯦ ꯄꯨꯟꯁꯤꯟꯅꯔꯒ ꯋꯥꯈꯜ ꯈꯟꯊꯕꯒꯤ ꯃꯇꯝ ꯑꯃ ꯑꯣꯏꯔꯕꯅꯤ꯫ ꯑꯜꯂꯥꯍ ꯔꯕꯨꯜ ꯏꯖꯠꯅ ꯏꯟꯁꯥꯟ ꯃꯤꯑꯣꯏꯕꯗ ꯋꯥꯍꯜꯂꯒ, ꯑꯅꯥ ꯑꯌꯦꯛ ꯄꯤꯔꯒ, ꯈꯨꯗꯣꯡ ꯊꯤꯍꯜꯂꯒ, ꯃꯍꯥꯛꯀꯤ ꯃꯥꯏꯀꯩꯗ ꯑꯣꯟꯁꯤꯜꯂꯛꯅꯅꯕ, ꯗꯨꯅꯤꯌꯥꯒꯤ ꯅꯨꯡꯁꯤꯕꯗ, ꯗꯨꯅꯤꯌꯥꯒꯤ ꯃꯇꯨꯡ ꯇꯥꯟꯅꯕꯗ ꯑꯜꯂꯥꯍ ꯑꯃꯗꯤ ꯃꯍꯥꯛꯀꯤ ꯔꯁꯨꯜꯕꯨ ꯅꯤꯡꯁꯤꯡꯗ꯭ꯔꯕ ꯄꯥꯄꯤ ꯕꯟꯗꯥꯁꯤꯡ ꯑꯁꯤꯒꯤ ꯃꯇꯨꯡꯗ ꯑꯋꯥꯕꯅ, ꯈꯨꯗꯣꯡꯊꯤꯕꯅ, ꯋꯥꯈꯜ ꯅꯨꯡꯉꯥꯏꯇꯕ ꯈꯖꯤꯛ ꯈꯖꯤꯛ, ꯃꯔꯝ ꯈꯖꯤꯛ ꯈꯖꯤꯛ ꯃꯇꯨꯡꯗ ꯏꯟꯅꯍꯜꯂꯒ ꯑꯜꯂꯥꯍꯒꯤ ꯃꯥꯏꯀꯩꯗ ꯑꯣꯟꯁꯤꯜꯍꯜꯂꯛꯅꯕꯒꯤ ꯑꯜꯂꯥꯍꯅ ꯍꯣꯠꯅꯩꯌꯦꯕ꯫ ꯑꯗꯨꯕꯨ ꯑꯩꯈꯣꯏ ꯏꯟꯁꯥꯟ ꯃꯤꯑꯣꯏꯕꯅ ꯈꯟꯊꯕ ꯉꯝꯗꯦ, ꯎꯕ ꯉꯝꯗꯦꯕ꯫ ꯑꯗꯨꯅ ꯋꯥꯔꯛꯄ ꯃꯇꯝꯗ ꯀꯔꯤ ꯍꯥꯏ? ꯑꯜꯂꯥꯍꯅ ꯑꯩꯈꯣꯏꯗ, ꯑꯩꯉꯣꯟꯗꯇ ꯋꯥꯍꯜꯂꯕꯒꯨꯝ, ꯂꯥꯏꯔꯍꯟꯕ ꯃꯇꯝꯗ ꯑꯜꯂꯥꯍꯅ ꯑꯩꯉꯣꯟꯗꯇ ꯂꯥꯏꯔꯍꯜꯂꯕꯒꯨꯝ, ꯑꯜꯂꯥꯍꯅ ꯅꯨꯡꯁꯤꯕꯤꯗꯅꯅꯤꯀꯣ ꯑꯩꯕꯨ ꯅꯥꯍꯜꯂꯤꯕ, ꯑꯩꯕꯨ ꯋꯥꯍꯜꯂꯤꯕꯅꯤ ꯍꯥꯏꯕꯁꯤ ꯀꯔꯤꯃꯠꯇ ꯑꯩꯈꯣꯏꯅ ꯈꯟꯊꯕ ꯉꯝꯗꯦꯕ꯫ ꯑꯗꯣ ꯑꯜꯂꯥꯍꯒꯤ ꯈꯨꯖꯤꯜ ꯊꯧꯔꯥꯡ ꯈꯨꯗꯤꯡꯃꯛꯇ ꯕꯟꯗꯥ ꯑꯩꯈꯣꯏꯅ ꯎꯗꯕꯒꯤ ꯋꯥꯅꯤ꯫ ꯑꯗꯨꯒꯨꯝꯂꯕ ꯑꯆꯧꯕ ꯃꯔꯝ ꯑꯃꯃꯝ, ꯑꯆꯧꯕ ꯍꯤꯛꯃꯠ ꯑꯃꯃꯝ ꯑꯗꯨꯃꯛ ꯂꯩꯕꯅꯦꯕ꯫ ꯑꯜꯂꯥꯍꯒꯤ ꯕꯟꯗꯥ ꯑꯃꯗ, ꯑꯜꯂꯥꯍꯕꯨ ꯅꯨꯡꯁꯤꯖꯕ ꯔꯁꯨꯜꯒꯤ ꯑꯁꯦꯡꯕ ꯎꯝꯃꯠ ꯑꯃꯗ, ꯃꯍꯥꯛꯅ ꯅꯥꯗꯨꯅ ꯂꯩꯕ ꯃꯇꯝꯗ, ꯃꯍꯥꯛꯀꯤ ꯍꯣꯁꯄꯤꯇꯥꯜꯗ ꯅꯨꯄꯥ ꯑꯃ ꯂꯥꯛꯂꯒ ꯍꯪꯉꯤ, "ꯀꯝ ꯇꯧꯕꯅꯣ, ꯍꯛꯆꯥꯡ ꯅꯨꯡꯉꯥꯏꯇꯕꯁꯤꯕꯣ? ꯌꯥꯝꯅ ꯋꯥꯔꯕ꯭ꯔꯥ?" ꯍꯪꯉꯤ꯫ ꯃꯍꯥꯛꯅ ꯍꯥꯏ, "ꯋꯥꯗꯦꯗ, ꯑꯜꯂꯥꯍꯒꯤ ꯑꯩꯉꯣꯟꯗ ꯑꯆꯧꯕ ꯊꯧꯖꯥꯜ ꯑꯃꯅꯤ꯫" ꯅꯨꯄꯥꯗꯨ ꯍꯧꯒꯠꯄ ꯉꯝꯗꯕ ꯃꯈꯩ ꯅꯥꯔꯒ ꯂꯩꯕ ꯃꯇꯝ ꯑꯣꯏꯔꯝꯃꯤ꯫ ꯃꯗꯨꯗ ꯃꯥꯅ ꯍꯥꯏ, ꯅꯣꯛꯐꯦꯠ ꯇꯧꯔꯒ, "ꯑꯜꯂꯥꯍꯒꯤ ꯑꯆꯧꯕ ꯔꯍꯃꯠ ꯑꯃꯅꯤ, ꯊꯧꯖꯥꯜ ꯑꯃꯅꯤ꯫ ꯑꯜꯂꯥꯍꯅ ꯑꯩꯕꯨ ꯆꯠꯂꯝ ꯊꯣꯔꯝꯕꯗꯒꯤ ꯐꯃꯨꯡ ꯑꯁꯤꯗ, ꯍꯣꯁꯄꯤꯇꯥꯜ ꯑꯁꯤꯗ ꯃꯇꯝ ꯈꯔ ꯍꯤꯞꯍꯟꯕꯁꯦ, ꯃꯁꯤꯗꯒꯤ ꯍꯦꯟꯅ ꯑꯩꯒꯤ ꯄꯨꯟꯁꯤꯗ ꯍꯔꯥꯎꯕ ꯑꯃ ꯐꯥꯎꯕ ꯂꯩꯇ꯭ꯔꯦꯅ" ꯍꯥꯏ ꯃꯇꯝꯁꯤꯗ, ꯃꯍꯥꯛꯀꯤ ꯑꯅꯥꯕ ꯍꯪꯕ ꯂꯥꯛꯂꯤꯕ ꯃꯤꯑꯣꯏꯁꯤꯡ ꯑꯗꯨ ꯇꯥꯔꯒ ꯉꯛꯂꯝꯃꯤ, "ꯀꯔꯤꯅꯣ ꯅꯪꯅ ꯍꯥꯏꯔꯤꯕꯁꯤꯕꯨ?" ꯍꯥꯏꯅ꯫ ꯃꯇꯝ ꯑꯗꯨꯗ ꯃꯍꯥꯛꯅ ꯀꯔꯤꯅ ꯄꯥꯎꯈꯨꯝ ꯄꯤꯔꯛꯑꯦ? ꯋꯥꯈꯜ ꯈꯟꯕ, ꯑꯜꯂꯥꯍꯒꯤ ꯅꯨꯡꯁꯤꯕ ꯊꯃꯣꯏꯗ ꯂꯩꯈ꯭ꯔꯕ, ꯔꯁꯨꯜꯒꯤ ꯅꯨꯡꯁꯤꯕ ꯊꯃꯣꯏꯗ ꯂꯩꯈ꯭ꯔꯕꯗꯤ ꯏꯟꯁꯥꯟ ꯃꯤꯑꯣꯏꯕꯒꯤ ꯒ꯭ꯌꯥꯟ ꯂꯧꯁꯤꯡ ꯑꯁꯦ, ꯋꯥꯈꯜꯂꯣꯟ ꯑꯁꯦ ꯑꯗꯨꯃꯛ ꯍꯥꯡꯗꯣꯔꯛꯂꯒ ꯃꯍꯥꯛꯀꯤ ꯑꯋꯥꯕꯗ, ꯅꯨꯡꯉꯥꯏꯕꯗ ꯑꯩ ꯑꯁꯤ ꯀꯔꯝ ꯍꯥꯏꯅ ꯄꯔꯐꯣꯔꯝ ꯇꯧꯒꯅꯤ ꯍꯥꯏꯕꯁꯦ ꯃꯁꯥ ꯃꯊꯟꯇ ꯑꯗꯨꯃꯛ ꯎꯠꯆꯔꯛꯂꯗꯕ꯫ ꯑꯗꯨꯒꯨꯝꯂꯕ ꯒꯨꯟ ꯑꯗꯨ ꯆꯦꯜꯂꯕ ꯑꯜꯂꯥꯍꯒꯤ ꯕꯟꯗꯥ ꯑꯗꯨꯅ ꯀꯔꯤꯅ ꯈꯨꯝꯗꯣꯔꯛꯏ? ꯍꯧꯖꯤꯛꯀꯥꯟꯁꯦ ꯊꯕꯛ ꯆꯤꯟꯈꯤꯕ ꯃꯔꯝꯗꯒꯤ, ꯊꯕꯛ ꯆꯤꯟꯃꯟꯈꯤꯕꯗꯒꯤ ꯑꯃꯁꯨ ꯑꯃꯁꯨ ꯃꯣꯕꯥꯏꯜ ꯐꯣꯟ ꯂꯥꯛꯂꯦ꯫ ꯃꯣꯕꯥꯏꯜ ꯐꯣꯟ ꯂꯥꯛꯄ ꯃꯔꯝꯗꯒꯤ ꯃꯥꯒꯤ ꯃꯥꯒꯤ ꯊꯕꯛ ꯆꯤꯟꯅꯈ꯭ꯔꯦ, ꯃꯔꯤ ꯃꯇꯥ ꯂꯥꯞꯊꯣꯛꯅꯈ꯭ꯔꯦ, ꯃꯆꯤꯟ ꯃꯅꯥꯎ ꯂꯥꯞꯊꯣꯛꯅꯈ꯭ꯔꯦ꯫ ꯀꯗꯥꯏ ꯐꯥꯎꯕꯅꯣ ꯍꯥꯏꯕꯗ, ꯏꯃꯨꯡ ꯑꯃꯗꯇ ꯐꯝꯃꯤꯟꯅꯔꯤꯕ, ꯂꯩꯃꯤꯟꯅꯔꯤꯕ ꯃꯃꯥ ꯃꯄꯥ, ꯃꯆꯤꯟ ꯃꯅꯥꯎꯁꯤꯡ ꯑꯁꯦ ꯃꯁꯤ ꯐꯥꯎꯕ ꯌꯦꯡꯁꯤꯟꯅꯔꯒ, ꯅꯨꯡꯁꯤ ꯅꯨꯡꯉꯣꯟꯅꯅ ꯅꯣꯛ ꯈꯦꯔꯒ ꯍꯔꯥꯎ ꯇꯌꯥꯝꯅ ꯋꯥꯔꯤ ꯁꯥꯟꯅꯕꯒꯤ ꯃꯍꯨꯠꯇ, ꯐꯝꯅ ꯐꯝꯅ ꯊꯪꯅꯕ ꯏꯃꯥꯗꯨꯗ, ꯊꯪꯅꯕ ꯏꯄꯥꯗꯨꯗ, ꯊꯪꯅꯕ ꯏꯅꯥꯎꯁꯤꯗ ꯆꯤꯟꯅ ꯍꯥꯏꯒꯗꯕꯁꯦ ꯃꯦꯁꯦꯖꯅ ꯑꯣꯏꯅ ꯍꯥꯏꯅꯔꯦ, ꯐꯣꯟꯗ ꯑꯣꯏꯅ ꯍꯥꯏꯅꯔꯦ꯫ ꯑꯁꯨꯛ ꯌꯥꯝꯅ ꯃꯤ ꯑꯃꯒ ꯑꯃꯒ ꯂꯥꯞꯊꯣꯛꯅꯔꯕ ꯃꯇꯝ ꯑꯁꯤꯗ ꯑꯩꯕꯨ ꯑꯜꯂꯥꯍ ꯔꯕꯨꯜ ꯏꯖꯠꯅ ꯑꯅꯥꯕ ꯑꯃ ꯄꯤꯕꯤꯔꯒ ꯍꯣꯁꯄꯤꯇꯥꯜ ꯑꯁꯤꯗ ꯂꯩꯍꯟꯕ ꯃꯔꯝꯗꯒꯤ ꯑꯩꯒ ꯅꯍꯥꯟꯗꯒꯤ ꯎꯅꯕ ꯐꯪꯗꯕ ꯃꯔꯤ ꯃꯇꯥ ꯀꯌꯥ, ꯑꯩꯅ ꯎꯅꯒꯦꯅ ꯈꯟꯕ, ꯑꯩꯒꯤꯁꯨ ꯊꯕꯛ ꯆꯤꯟꯕ, ꯃꯈꯣꯏꯒꯤꯁꯨ ꯊꯕꯛ ꯆꯤꯟꯕ ꯃꯔꯝꯗꯒꯤ ꯎꯅꯕ ꯐꯪꯗꯕ, ꯎꯅꯕ ꯉꯝꯗꯕ ꯃꯔꯤ ꯃꯇꯥ ꯀꯌꯥꯗꯣ ꯉꯁꯤ ꯑꯩꯅ ꯅꯥꯔꯒ ꯂꯩꯕꯗꯒꯤ ꯃꯈꯣꯏ ꯎꯅꯕ ꯂꯥꯛꯑꯦ, ꯑꯩꯒ ꯎꯅꯕ ꯐꯪꯉꯤ ꯍꯥꯏꯅ꯫ ꯑꯗꯨꯒ ꯅꯪ ꯏꯇꯥꯎꯕꯤ ꯑꯗꯨꯁꯨ ꯎꯅꯕ ꯈꯛ ꯆꯨꯝꯅ ꯂꯥꯛꯄ ꯅꯠꯇꯦ꯫ ꯑꯩꯅ ꯆꯥꯅꯤꯡꯕ, ꯍꯟꯗꯛꯀꯤ ꯆꯥꯕ ꯐꯪꯗꯕ, ꯑꯩꯒꯤ ꯊꯕꯛ ꯆꯤꯟꯃꯟꯕꯗꯒꯤ ꯂꯩꯕ ꯉꯝꯗꯕ, ꯈꯜꯂꯨꯕ ꯉꯝꯗꯕ ꯑꯍꯥꯎ ꯑꯊꯨꯝ ꯀꯌꯥꯗꯣ ꯑꯗꯨꯁꯨ ꯃꯈꯣꯏꯅ ꯄꯨꯔꯒ ꯏꯅꯥꯛꯇ ꯊꯝꯕꯤꯔꯔꯦ ꯍꯥꯏ꯫ ꯃꯥꯒꯤ ꯒ꯭ꯌꯥꯟꯗ, ꯋꯥꯈꯜ ꯂꯧꯁꯤꯡꯗ ꯂꯩꯈ꯭ꯔꯤꯕ ꯄꯣꯖꯤꯇꯤꯚ ꯑꯁꯦꯡꯕ ꯑꯜꯂꯥꯍꯒꯤ ꯔꯍꯃꯠ ꯊꯧꯖꯥꯜ ꯑꯁꯤꯕꯨ ꯃꯥꯅ ꯑꯣꯛꯁꯤꯟꯕ ꯉꯝꯕꯒꯤ, ꯒ꯭ꯌꯥꯟ ꯇꯥꯕ ꯉꯝꯕꯒꯤ, ꯚꯥꯞ ꯇꯥꯕ ꯉꯝꯕꯒꯤꯁꯦ ꯑꯜꯂꯥꯍꯅ ꯃꯍꯥꯛꯉꯣꯟꯗ ꯀꯌꯥ ꯌꯥꯝꯅ ꯊꯥꯛꯁꯤ ꯋꯥꯡꯅ ꯄꯤꯅꯕꯤꯈ꯭ꯔꯕ꯫ ꯑꯗꯣ ꯅꯨꯡꯁꯤꯔꯕ ꯏꯆꯤꯜ ꯏꯅꯥꯎꯁꯤꯡ, ꯑꯩꯈꯣꯏ ꯗꯨꯅꯤꯌꯥꯁꯤꯗ ꯊꯕꯛ ꯇꯧꯔꯔꯣꯏꯁꯤ, ꯄꯩꯁꯥ ꯇꯥꯜꯂꯔꯣꯏꯁꯤ ꯍꯥꯏꯕ ꯅꯠꯇꯦ꯫ ꯄꯩꯁꯥꯁꯨ ꯇꯥꯟꯁꯤ, ꯊꯕꯛꯁꯨ ꯇꯧꯁꯤ, ꯂꯥꯏꯔꯤꯛꯁꯨ ꯇꯝꯁꯤ, ꯂꯣꯏꯅꯃꯛ ꯇꯧꯒꯗꯕꯅꯤ꯫ ꯂꯣꯏꯅꯃꯛ ꯇꯧꯒꯗꯕꯅꯤ ꯍꯥꯏꯔꯤꯕ ꯂꯣꯏꯅꯃꯛ ꯑꯁꯤꯒꯤ ꯃꯔꯛꯇꯒꯤ ꯑꯩꯈꯣꯏꯁꯦ ꯃꯥꯏ ꯄꯥꯛꯅꯕꯁꯨ ꯍꯣꯠꯅꯒꯗꯕꯅꯤ ꯑꯜꯂꯥꯍꯒꯤ ꯃꯃꯥꯡꯗ꯫ ꯅꯥꯄꯜ ꯇꯧꯕꯅ ꯀꯥꯟꯅꯔꯣꯏ, ꯃꯤꯒꯤ ꯑꯁꯣꯏꯕ ꯌꯦꯡꯕꯅ ꯀꯥꯟꯅꯔꯣꯏ꯫ ꯀꯔꯤ ꯍꯥꯏꯔꯤꯕꯅꯣ? ꯅꯪ ꯀꯔꯤ ꯑꯣꯏꯗꯅꯅꯣ? ꯑꯩꯗꯤ ꯅꯃꯥꯖ ꯃꯇꯝ ꯃꯉꯥ ꯁꯣꯜꯂꯤꯕꯅꯤ, ꯑꯩꯗꯤ ꯑꯗꯨ ꯇꯧꯔꯤ, ꯑꯗꯥ ꯇꯧꯔꯤ ꯍꯥꯏꯅ ꯅꯥꯄꯜ ꯇꯧꯔꯒ ꯃꯣꯛꯑꯒ ꯂꯩꯕꯅ ꯀꯔꯤ ꯑꯃꯠꯇ ꯀꯥꯟꯅꯔꯣꯏ꯫ ꯅꯨꯡꯁꯤꯔꯕ ꯏꯆꯤꯟ ꯏꯅꯥꯎꯁꯤꯡ, ꯅꯣꯛꯐꯦꯠ ꯇꯧꯔꯒ ꯑꯩꯒꯤ ꯀꯥꯔꯣꯕꯥꯔ ꯇꯧꯔꯤꯕ ꯀꯥꯔꯣꯕꯥꯔ ꯑꯗꯨꯗꯒꯤ ꯑꯜꯂꯥꯍꯕꯨ ꯐꯪꯅꯕ, ꯑꯩꯅ ꯇꯝꯂꯤꯕ ꯃꯍꯩ ꯑꯗꯣ ꯃꯗꯨꯒꯤ ꯂꯝꯕꯤ ꯑꯗꯨꯗꯒꯤ ꯑꯜꯂꯥꯍꯕꯨ ꯐꯪꯅꯕ ꯍꯣꯠꯅꯒꯗꯕꯅꯤ꯫ ꯃꯗꯨ ꯍꯣꯠꯅꯍꯧꯗ꯭ꯔꯕꯗꯤ ꯑꯩꯈꯣꯏ ꯀꯔꯤꯃꯠꯇ ꯕꯦꯀꯥꯔꯅꯤ, ꯀꯔꯤꯃꯠꯇ ꯀꯥꯟꯅꯗꯦ꯫ ꯇꯥꯏꯕꯪꯄꯥꯟ ꯑꯁꯤꯗ ꯁꯨꯞꯅꯇꯪꯒꯤ ꯇꯥꯏꯕꯪꯄꯥꯟ ꯑꯁꯤꯗ ꯂꯥꯛꯂꯝꯕ ꯑꯩꯈꯣꯏꯒꯤ, ꯑꯜꯂꯥꯍꯕꯨ ꯃꯁꯛ ꯈꯪꯍꯧꯗ꯭ꯔꯕ, ꯑꯜꯂꯥꯍꯒꯤ ꯔꯁꯨꯜ ꯃꯁꯛ ꯈꯪꯍꯧꯗ꯭ꯔꯕ, ꯗꯨꯅꯤꯌꯥꯕꯨ ꯇꯥꯟꯕꯗ ꯑꯗꯨꯃꯛ ꯃꯥꯒꯤ ꯄꯨꯟꯁꯤ ꯑꯁꯤ ꯊꯥꯖꯤꯟꯈ꯭ꯔꯕ ꯃꯤꯁꯤ ꯀꯔꯝꯕ ꯃꯤꯅꯣ ꯈꯪꯕ꯭ꯔꯥ? ꯀꯅꯥꯒꯨꯝꯕ ꯃꯤꯁꯛ ꯑꯃꯅ ꯆꯤꯡꯗ ꯆꯠꯂꯒ ꯁꯤꯡ ꯌꯥꯜꯂꯛꯎꯕ, ꯂꯩꯔꯒ ꯄꯨꯔꯛꯄ ꯅꯠꯇ꯭ꯔꯒ ꯄꯨꯔꯛꯂꯦ, ꯑꯗꯨꯒ ꯃꯌꯨꯝꯗ ꯊꯝꯕ, ꯑꯗꯨꯒ ꯀꯪꯍꯟꯕ, ꯀꯪꯍꯜꯂꯕ ꯃꯇꯨꯡꯗ ꯃꯍꯥꯛꯅ ꯁꯤꯡ ꯑꯗꯣ ꯃꯩ ꯊꯥꯗꯣꯛꯈꯤꯕ, ꯑꯗꯨꯒꯨꯝꯕꯅꯦꯕ꯫ ꯏꯟꯁꯥꯟ ꯃꯤꯑꯣꯏꯕ ꯑꯁꯤꯅ ꯀꯔꯤꯒꯨꯝꯕ ꯃꯍꯥꯛꯅ ꯇꯥꯏꯕꯪꯄꯥꯟ ꯑꯁꯤꯗ ꯂꯥꯛꯂꯒ ꯑꯜꯂꯥꯍꯕꯨ ꯃꯁꯛ ꯈꯪꯗ꯭ꯔꯕ, ꯔꯁꯨꯜꯕꯨ ꯃꯁꯛ ꯈꯪꯗ꯭ꯔꯕ, ꯃꯥꯅ ꯂꯩꯔꯤꯕ ꯃꯐꯝꯗꯨꯗꯒꯤ ꯑꯜꯂꯥꯍꯕꯨ ꯐꯪꯕ ꯉꯝꯗ꯭ꯔꯕ, ꯔꯁꯨꯜꯒꯤ ꯂꯝꯕꯤ ꯑꯁꯤꯗ ꯆꯠꯆꯔꯒ ꯔꯁꯨꯜꯒꯤ ꯑꯁꯦꯡꯕ ꯎꯝꯃꯠ ꯑꯃ ꯑꯣꯏꯕ ꯉꯝꯗ꯭ꯔꯕ, ꯑꯗꯨ ꯑꯣꯏꯔꯕꯗꯤ ꯃꯍꯥꯛ ꯑꯁꯤ ꯀꯔꯝꯕ ꯃꯤꯁꯛꯅꯣ? ꯑꯗꯨꯒꯨꯝꯂꯕ ꯀꯅꯥꯒꯨꯝꯕ ꯃꯤꯁꯛ ꯑꯃꯅ ꯁꯤꯡ ꯑꯁꯦ, ꯑꯆꯣꯠꯄ ꯁꯤꯡ ꯑꯁꯦ ꯂꯩꯔꯛꯎꯕ, ꯑꯗꯨꯒ ꯃꯍꯥꯛꯅ ꯃꯌꯨꯝꯗ ꯈꯥꯏꯗꯣꯛꯄ, ꯈꯥꯏꯗꯣꯛꯑꯒ ꯐꯧꯗꯣꯛꯄ, ꯐꯧꯗꯣꯛꯂꯕ ꯃꯇꯨꯡꯗ ꯀꯔꯤ? ꯃꯩ ꯊꯥꯗꯣꯛꯈꯤꯕ, ꯑꯗꯨꯒꯨꯝꯕꯅꯦꯕ꯫ ꯗꯨꯅꯤꯌꯥꯗ ꯂꯥꯛꯂꯝꯃꯦ, ꯃꯍꯥꯛ ꯑꯁꯤ ꯑꯜꯂꯥꯍꯅ ꯇꯥꯒꯠꯇꯅ ꯄꯨꯕꯤꯔꯛꯂꯦ, ꯒꯨꯅꯥꯍ ꯑꯃꯠꯇ ꯂꯩꯇꯅ ꯂꯩꯕꯗꯒꯤ ꯃꯍꯥꯛ ꯑꯁꯦ ꯒꯨꯅꯥꯍ ꯃꯌꯥꯝꯁꯤꯅ ꯃꯍꯥꯛꯁꯤ ꯈꯥꯏꯗꯠꯂꯦ, ꯃꯁꯥꯁꯤ ꯀꯪꯁꯤꯜꯍꯜꯂꯦ, ꯑꯗꯨꯒ ꯑꯗꯨꯝ ꯖꯍꯟꯅꯝꯒꯤ ꯃꯩꯆꯥꯛ ꯑꯣꯏꯔꯒ ꯂꯣꯏꯔꯗꯕ, ꯑꯗꯨꯒꯨꯝꯂꯕ ꯀꯔꯤꯁꯨ ꯀꯥꯟꯅꯗ꯭ꯔꯕ ꯑꯃꯈꯛꯇꯪꯅꯦꯕ꯫ ꯑꯗꯣ ꯑꯩꯈꯣꯏ ꯁꯨꯃꯥꯏꯅ ꯑꯣꯏꯕꯁꯤꯗ ꯑꯩꯈꯣꯏꯅ ꯄꯥꯝꯂꯤꯕꯁꯦ ꯀꯅꯥꯃꯠꯇ ꯄꯥꯝꯂꯣꯏꯕ ꯁꯨꯃꯥꯏꯅ ꯑꯣꯏꯕꯁꯦ꯫ ꯑꯩꯈꯣꯏꯅ ꯄꯥꯝꯂꯤꯕꯁꯤ ꯀꯔꯤꯅꯣ? ꯆꯤꯡꯗꯒꯤ ꯎ ꯑꯃ ꯌꯥꯜꯂꯛꯎꯕ, ꯍꯥꯏꯔꯤꯕ ꯎ ꯑꯁꯤꯕꯨ ꯅꯨꯡꯁꯤꯅ ꯏꯠꯊꯣꯛꯂꯒ, ꯅꯥꯟꯊꯣꯛꯂꯒ, ꯃꯥꯁꯦ ꯃꯆꯥ ꯆꯨꯝꯅ ꯆꯨꯝꯅ ꯀꯛꯊꯠꯂꯒ, ꯈꯥꯏꯔꯒ, ꯏꯠꯂꯒ, ꯐꯖꯕ ꯌꯨꯝ ꯑꯃ ꯁꯥꯕꯗ ꯁꯤꯖꯤꯟꯅꯈꯤꯕ, ꯃꯁꯖꯤꯗ ꯁꯥꯕꯗ ꯁꯤꯖꯤꯟꯅꯕ, ꯅꯤꯡꯊꯧꯒꯤ ꯃꯍꯜ ꯑꯃ ꯁꯥꯕꯗ ꯁꯤꯖꯤꯟꯅꯈꯤꯕ ꯑꯗꯨꯒꯨꯝꯂꯕ ꯎ ꯑꯗꯨꯒꯨꯝꯕꯅꯦꯕ ꯑꯩꯈꯣꯏꯅ ꯑꯣꯏꯒꯗꯕꯁꯦ꯫ ꯃꯁꯤ ꯑꯣꯏꯕ ꯉꯝꯗ꯭ꯔꯕꯗꯤ ꯑꯩꯈꯣꯏ ꯃꯩꯒꯤ ꯃꯩꯆꯥꯛꯁꯤꯡ ꯑꯣꯟꯊꯣꯛꯂꯒ ꯑꯗꯨꯃꯛ ꯂꯣꯏꯈꯤꯒꯅꯤ꯫ ꯀꯔꯤꯃꯠꯇ ꯇꯥꯏꯕꯪꯄꯥꯟ ꯑꯁꯤꯗ ꯂꯥꯛꯂꯝꯃꯤ ꯍꯥꯏꯕꯒꯤ ꯑꯩꯈꯣꯏꯗ ꯀꯥꯟꯅꯕꯗꯨ ꯂꯩꯔꯔꯣꯏꯕ꯫ ꯃꯁꯤꯗ ꯑꯩꯈꯣꯏꯅ ꯄꯥꯝꯂꯤꯕꯁꯤ ꯄꯥꯝꯂꯣꯏꯁꯤ, ꯄꯥꯝꯁꯨ ꯄꯥꯝꯍꯩꯗꯦ꯫ ꯑꯩꯈꯣꯏ ꯈꯨꯗꯤꯡꯃꯛ ꯑꯐꯕ ꯉꯥꯛꯇꯅꯤ꯫ ꯅꯤꯡꯍꯟꯅꯕ ꯇꯧꯔꯣꯏꯁꯤ ꯑꯜꯂꯥꯍꯒꯤ ꯔꯍꯃꯠꯇꯒꯤ꯫ ꯅꯍꯥꯛ ꯌꯨ ꯊꯛꯂꯝꯂꯕꯁꯨ, ꯅꯍꯥꯛ ꯁꯦꯔꯥꯟ ꯇꯨꯔꯥꯟ ꯇꯧꯔꯝꯂꯕꯁꯨ, ꯁꯦꯟꯗꯣꯏ ꯆꯥꯔꯝꯂꯕꯁꯨ, ꯃꯤꯉꯣꯟꯗ ꯀꯂꯛ ꯃꯤꯍꯧꯔꯝꯂꯕꯁꯨ, ꯅꯥꯄꯜ ꯚꯨꯇꯥꯟ ꯂꯩꯔꯝꯂꯕꯁꯨ, ꯄꯨꯝꯅꯃꯛ ꯑꯁꯦ ꯑꯩ ꯍꯧꯖꯤꯛꯃꯛ ꯁꯤꯈꯤꯕ ꯌꯥꯏꯌꯦꯅ ꯈꯜꯂꯒ ꯉꯁꯤꯗꯒꯤ ꯍꯦꯛꯇ ꯊꯥꯗꯣꯛꯈꯤꯁꯦꯕ꯫ ꯑꯩꯅ ꯇꯧꯔꯤꯕ ꯊꯕꯛꯇꯣ ꯊꯥꯗꯣꯛꯄꯒꯤ ꯃꯊꯧ ꯇꯥꯗꯦ꯫ ꯑꯩꯒꯤ ꯋꯥꯈꯜꯂꯣꯟ ꯊꯥꯗꯣꯛꯄꯒꯤ ꯃꯊꯧꯅꯤ꯫ ꯑꯩꯒꯤ ꯅꯤꯌꯝ ꯑꯗꯨꯈꯛ ꯑꯣꯟꯊꯣꯛꯄꯒꯤ ꯃꯊꯧꯅꯤ꯫ ꯅꯍꯥꯛꯅ ꯀꯥꯔꯣꯕꯥꯔ ꯇꯧꯔꯤꯕꯗꯣ, ꯀꯥꯔꯣꯕꯥꯔꯒꯤ ꯂꯝꯕꯤ ꯑꯗꯨꯗꯒꯤ ꯏꯁꯂꯥꯝꯅ ꯀꯥꯔꯣꯕꯥꯔ ꯇꯧꯕ ꯃꯇꯝꯗ ꯀꯔꯤ ꯀꯔꯤ ꯇꯥꯛꯄꯤꯔꯤ, ꯀꯔꯤ ꯀꯔꯤ ꯑꯩꯈꯣꯏꯅ ꯀꯔꯝ ꯀꯔꯝꯕ ꯅꯤꯌꯝ ꯅꯤꯇꯤꯁꯤꯡ ꯄꯥꯡꯊꯣꯛꯀꯅꯤ, ꯃꯗꯨꯈꯛ ꯆꯨꯝꯅ ꯄꯥꯡꯊꯣꯛꯑꯒ ꯃꯐꯝꯗꯨꯗꯒꯤ ꯑꯗꯨꯃꯛ ꯅꯐꯜꯒꯤ ꯅꯃꯥꯖ ꯑꯃꯠꯇ ꯌꯥꯎꯗ꯭ꯔꯕꯁꯨ ꯃꯐꯝꯗꯨꯗꯒꯤ ꯑꯗꯨꯝ ꯑꯜꯂꯥꯍꯒꯤ ꯋꯥꯂꯤ ꯑꯣꯏꯔꯒ ꯑꯜꯂꯥꯍꯒꯤ ꯃꯔꯨꯞ ꯑꯣꯏꯈꯤꯕ ꯌꯥꯏ ꯍꯥꯏꯕꯅꯤ꯫ ꯍꯣꯠꯅꯒꯗꯕꯅꯤ꯫ ꯃꯁꯤꯁꯨ ꯇꯥꯏꯕꯪꯄꯥꯟ ꯑꯁꯤꯗ ꯅꯤꯡꯇꯝꯅ ꯏꯕꯥꯗꯠ ꯇꯧꯅꯕꯒꯤꯗꯃꯛꯇ, ꯃꯨꯁꯂꯤꯝ ꯀꯧꯝꯒꯤꯗꯃꯛꯇ ꯄꯩꯁꯥ ꯄꯥꯏꯕ, ꯑꯆꯧ ꯑꯆꯧꯕ ꯃꯨꯁꯂꯤꯝ ꯕꯤꯖꯤꯅꯦꯁꯃꯦꯟꯁꯤꯡ ꯂꯩꯕ, ꯑꯆꯧ ꯑꯆꯧꯕ ꯁꯥꯏꯟꯇꯤꯁꯁꯤꯡ ꯂꯩꯕ, ꯃꯁꯤꯁꯨ ꯇꯉꯥꯏ ꯐꯗꯕꯅꯦ꯫ ꯀꯔꯤꯒꯤ? ꯃꯈꯣꯏ ꯃꯌꯥꯝ ꯑꯗꯨꯒꯤ ꯃꯔꯝꯗꯒꯤ ꯑꯇꯣꯞꯄ ꯏꯕꯥꯗꯠ ꯇꯧꯅꯤꯡꯕ, ꯏꯕꯥꯗꯠꯀꯤ ꯂꯥꯏꯟꯗꯒꯤ ꯑꯜꯂꯥꯍꯕꯨ ꯐꯪꯅꯤꯡꯕ ꯃꯈꯣꯏꯁꯤꯡ ꯑꯗꯨꯁꯨ ꯃꯅꯤꯡ ꯇꯝꯅ, ꯃꯅꯤꯡ ꯃꯈꯥ ꯇꯝꯖꯅ, ꯑꯌꯦꯠꯄ ꯑꯊꯨꯝꯕ ꯑꯃꯠꯇ ꯂꯩꯇꯅ ꯏꯕꯥꯗꯠ ꯇꯧꯍꯟꯅꯕꯒꯤꯗꯃꯛꯇ ꯍꯤꯔꯝ ꯈꯨꯗꯤꯡꯃꯛ ꯗꯔꯀꯥꯔ ꯂꯩꯔꯤꯕꯅꯦ꯫ ꯍꯥꯏꯔꯤꯕꯁꯤꯒꯤꯗꯃꯛꯇ ꯁꯦꯕꯥ ꯇꯧꯕꯒꯤꯗꯃꯛꯇ ꯂꯩꯔꯤꯕ, ꯀꯥꯔꯣꯕꯥꯔꯒꯤ ꯂꯥꯏꯟꯗ ꯂꯩꯔꯤꯕ, ꯑꯦꯖꯨꯀꯦꯁꯟꯒꯤ ꯂꯥꯏꯟꯗ ꯂꯩꯔꯤꯕ, ꯁꯨꯃꯥꯏꯅ ꯇꯧꯗꯅ ꯇꯦꯛꯅꯣꯂꯣꯖꯤꯒꯤ ꯂꯥꯏꯟꯗ ꯂꯩꯔꯤꯕ ꯃꯈꯣꯏꯁꯤꯡ ꯑꯁꯤꯅ ꯃꯁꯥꯅ ꯆꯥꯎꯊꯣꯛꯆꯅ ꯑꯩꯁꯦ ꯑꯜꯂꯥꯍꯒꯤ ꯕꯟꯗꯥꯁꯤꯡꯒꯤ ꯁꯦꯕꯥ ꯇꯧꯔꯤꯕꯅꯤ ꯍꯥꯏꯅ ꯈꯜꯂꯒ ꯅꯤꯌꯠ ꯇꯧꯔꯒ ꯑꯩ ꯑꯜꯂꯥꯍꯒꯤ ꯁꯅꯥ ꯌꯥꯊꯪꯁꯤꯡ ꯑꯁꯦ, ꯔꯁꯨꯜꯒꯤ ꯄꯥꯎꯇꯥꯛꯁꯤꯡ ꯑꯁꯦ ꯃꯁꯤꯈꯛ ꯅꯥꯟꯊꯣꯛꯇ꯭ꯔꯒ ꯂꯣꯏꯔꯦ, ꯑꯩ ꯇꯥꯏꯕꯪꯒꯤ ꯆꯥꯎꯈꯠꯂꯛꯏꯕ ꯑꯗꯒꯤ ꯑꯑꯣꯟꯕ ꯂꯥꯛꯂꯤꯕ ꯑꯁꯤꯒꯤ ꯃꯇꯨꯡ ꯏꯟꯅ ꯑꯩꯅ ꯊꯕꯛ ꯇꯧꯔꯒ, ꯑꯩꯅ ꯆꯥꯎꯈꯠꯂꯒ ꯑꯜꯂꯥꯍꯒꯤ ꯕꯟꯗꯥꯁꯤꯡꯗ ꯃꯈꯣꯏꯅ ꯊꯕꯛ ꯊꯧꯔꯝ ꯇꯧꯖꯕ ꯃꯇꯝꯗ, ꯄꯩꯁꯥ ꯇꯥꯟꯖꯕ ꯃꯇꯝꯗ, ꯏꯕꯥꯗꯠ ꯇꯧꯖꯕ ꯃꯇꯝꯗ ꯂꯥꯏꯊꯣꯛꯍꯟꯅꯕ ꯂꯝꯕꯤ ꯁꯤꯟꯒꯅꯤ ꯍꯥꯏꯅ ꯅꯤꯌꯠ ꯇꯧꯔꯒꯗꯤ ꯃꯍꯥꯛꯀꯤ ꯊꯥꯛꯁꯤ ꯀꯌꯥꯃꯇꯤꯛ ꯌꯥꯝꯅ ꯋꯥꯡꯂꯒꯅꯤ꯫ ꯀꯅꯥꯒꯨꯝꯕ ꯇꯦꯛꯅꯤꯁꯤꯌꯥꯟ ꯑꯃꯅ, ꯏꯟꯖꯤꯅꯤꯌꯥꯔ ꯑꯃꯅ ꯃꯍꯥꯛꯅ ꯑꯗꯨꯒꯨꯝꯂꯕ ꯄꯣꯠꯁꯛ ꯑꯃ ꯄꯨꯊꯣꯛꯑꯦ, ꯍꯥꯏꯔꯤꯕ ꯄꯣꯠꯁꯛ ꯑꯁꯤ ꯄꯨꯊꯣꯛꯄ ꯃꯔꯝꯗꯒꯤ ꯃꯤꯑꯣꯏꯕ ꯃꯣꯃꯤꯟ ꯃꯨꯁꯜꯃꯥꯟꯁꯤꯡꯅ ꯑꯩꯈꯣꯏꯒꯤ ꯃꯇꯝ ꯀꯌꯥ ꯀꯌꯥ ꯆꯪꯅ ꯇꯧꯔꯝꯕ ꯊꯕꯛ ꯑꯃ ꯄꯨꯡꯈꯥꯏ ꯑꯃꯗ, ꯄꯨꯡ ꯑꯃꯗ ꯂꯣꯏꯁꯤꯟꯖꯔꯒ ꯃꯍꯥꯛꯀꯤ ꯑꯇꯣꯞꯄ ꯏꯕꯥꯗꯠ ꯇꯧꯅꯤꯡꯕ, ꯍꯥꯏꯅꯤꯡꯕ, ꯁꯛꯅꯤꯡꯕ, ꯁꯣꯟꯅꯤꯡꯕ ꯃꯇꯝ ꯀꯌꯥ ꯀꯥꯏꯊꯣꯛꯄ ꯉꯝꯂꯛꯂꯦꯅ ꯈꯜꯂꯣ꯫ ꯑꯗꯨ ꯑꯣꯏꯔꯕꯗꯤ ꯃꯍꯥꯛ ꯑꯁꯤ ꯃꯤꯑꯣꯏ ꯀꯌꯥꯒꯤ ꯗꯨꯋꯥ ꯐꯪꯒꯅꯤ꯫ ꯃꯤꯑꯣꯏꯕꯁꯤꯡꯗꯨꯅ ꯃꯈꯣꯏꯒꯤ ꯃꯇꯝ ꯀꯟꯖꯔꯤꯕ ꯈꯨꯗꯤꯡꯃꯛ ꯃꯍꯥꯛꯉꯣꯟꯗ ꯊꯥꯛ ꯐꯪꯂꯗꯕꯅꯤ꯫ ꯗꯨꯅꯤꯌꯥꯗ ꯄꯩꯁꯥꯁꯨ ꯐꯪꯕ, ꯏꯖꯠꯁꯨ ꯐꯪꯕ, ꯁꯋꯥꯕꯁꯨ ꯐꯪꯕ꯫ ꯃꯁꯤ ꯄꯨꯝꯅꯃꯛ ꯑꯁꯤ ꯐꯪꯅꯕꯒꯤꯗꯃꯛꯇ ꯀꯔꯤ ꯇꯧꯕ ꯇꯥꯏ? ꯑꯩꯈꯣꯏꯒꯤ ꯋꯥꯈꯜꯂꯣꯟ, ꯑꯩꯈꯣꯏꯒꯤ ꯅꯤꯌꯠ ꯑꯁꯦ ꯃꯁꯤ ꯑꯣꯟꯊꯣꯛꯄ ꯃꯊꯧ ꯇꯥꯏ꯫ ꯃꯔꯝ ꯑꯁꯤꯅ ꯅꯨꯡꯁꯤꯖꯔꯕ ꯏꯆꯤꯜ ꯏꯅꯥꯎꯁꯤꯡ, ꯑꯩꯈꯣꯏ ꯋꯥꯈꯜ ꯈꯟꯁꯦ꯫ ꯇꯥꯏꯕꯪꯄꯥꯟ ꯑꯁꯤꯗ ꯂꯩꯔꯕꯁꯨ ꯗꯨꯅꯤꯌꯥꯒꯤ ꯊꯕꯛ ꯊꯧꯔꯝꯁꯤꯡ ꯑꯁꯤꯗ ꯂꯩꯅ ꯂꯩꯅ ꯑꯩꯈꯣꯏ ꯑꯁꯦ ꯑꯐꯕ, ꯆꯥꯎꯈꯠꯄ, ꯑꯜꯂꯥꯍꯒꯤ ꯅꯨꯡꯁꯤꯕ ꯕꯅꯥꯏ ꯑꯃ ꯑꯣꯏꯅꯕꯒꯤꯗꯃꯛꯇ ꯑꯩꯈꯣꯏ ꯋꯥꯈꯜ ꯈꯟꯊꯕ ꯇꯝꯁꯤ꯫ ꯑꯜꯂꯥꯍꯒꯤ ꯔꯍꯃꯠ ꯊꯧꯖꯥꯜꯁꯤꯡ, ꯑꯜꯂꯥꯍꯒꯤ ꯈꯨꯗꯣꯜꯁꯤꯡ ꯑꯁꯦ ꯈꯟꯊꯁꯦ꯫ ꯑꯜꯂꯥꯍꯅ ꯁꯦꯝꯕꯤꯔꯛꯄ, ꯑꯩꯈꯣꯏ ꯁꯦꯝꯕꯤꯔꯛꯏꯕ ꯃꯄꯨ ꯑꯗꯨꯒꯤ ꯈꯨꯖꯤꯜ ꯊꯧꯔꯥꯡꯁꯤꯡ, ꯃꯍꯥꯛꯀꯤ ꯅꯤꯌꯥꯃꯠꯁꯤꯡ ꯑꯁꯤ ꯀꯔꯤꯒꯨꯝꯕ ꯑꯩꯈꯣꯏꯅ ꯈꯟꯊꯕ ꯉꯝꯗ꯭ꯔꯕ, ꯅꯨꯡꯁꯤꯕ ꯉꯝꯗ꯭ꯔꯕꯗꯤ, ꯁꯥ ꯑꯃꯗꯤ ꯑꯩꯈꯣꯏꯒꯤ ꯃꯔꯛꯇ ꯀꯔꯤꯃꯠꯇ ꯈꯦꯠꯅꯕ ꯂꯩꯇ꯭ꯔꯦ꯫ ꯁꯨꯃꯥꯏꯅ ꯁꯝꯖꯤꯜꯂꯛꯂꯕꯗ, ꯑꯩꯈꯣꯏ ꯆꯠꯅꯤꯡꯕ ꯃꯥꯏꯀꯩꯗ ꯆꯠꯂꯨꯔꯦ, ꯄꯨꯛꯅꯤꯡꯒꯤ ꯑꯄꯥꯝꯕꯒꯤ ꯃꯥꯏꯀꯩꯗ ꯈꯨꯔꯁꯤ ꯌꯥꯎꯗꯕ ꯁꯒꯣꯜꯒꯨꯝ ꯃꯥꯏꯀꯩ ꯈꯪꯗꯅ ꯊꯧꯅꯤꯡꯕ ꯊꯧꯔꯨꯔꯦ꯫ ꯍꯧꯖꯤꯛ ꯈꯜꯂꯣ, ꯑꯩꯈꯣꯏ ꯈꯨꯗꯤꯡꯃꯛꯁꯦ ꯂꯣꯏꯅꯃꯛ ꯒꯨꯅꯥꯍꯒꯤ ꯃꯥꯏꯀꯩꯗ ꯆꯠꯂꯨꯔꯦ꯫ ꯑꯜꯂꯥꯍꯅ ꯑꯩꯈꯣꯏꯒꯤ ꯇꯨꯡꯗ ꯀꯣꯛꯄꯤꯅꯕ ꯃꯔꯝ ꯑꯃꯃꯨꯛ ꯑꯗꯨꯃꯛ ꯏꯟꯅꯍꯜꯂꯤ, ꯃꯗꯨꯁꯨ ꯑꯩꯈꯣꯏꯅ ꯈꯪꯍꯧꯗ꯭ꯔꯦ꯫ ꯑꯗꯨꯕꯨ ꯍꯧꯖꯤꯛ ꯀꯔꯤꯅꯣ, ꯑꯩꯈꯣꯏꯒꯤ ꯃꯥꯡꯗ ꯑꯜꯂꯥꯍꯒꯤ ꯑꯆꯧꯕ ꯊꯧꯖꯥꯜ ꯑꯃ ꯉꯥꯏꯗꯨꯅ ꯂꯩꯔꯦꯕ꯫ ꯋꯥꯁꯤꯡ ꯃꯦꯆꯤꯟ ꯑꯃ, ꯑꯩꯈꯣꯏꯒꯤ ꯄꯥꯞꯁꯤꯡꯁꯦ ꯆꯥꯝꯊꯣꯛꯅꯕ, ꯁꯨꯗꯣꯛꯅꯕ, ꯑꯗꯨꯒꯨꯝꯂꯕ ꯑꯜꯂꯥꯍꯒꯤ ꯑꯊꯣꯏꯕ ꯊꯥ ꯑꯃ ꯑꯩꯈꯣꯏꯒꯤ ꯍꯧꯖꯤꯛ ꯃꯥꯡꯗ ꯇꯥꯔꯒ ꯂꯩꯔꯦ, ꯂꯦꯞꯂꯒ ꯂꯩꯔꯦ꯫ ꯀꯣꯛꯄꯤꯔꯒꯦ ꯕꯟꯗꯥ, ꯀꯔꯥꯏ ꯀꯔꯥꯏꯗꯅꯣ ꯉꯥꯎꯔꯨꯕꯁꯤꯡꯗꯣ ꯆꯦꯟꯁꯤꯜꯂꯛꯑꯣ, ꯂꯣꯏꯅ ꯀꯣꯛꯄꯤꯔꯒꯦ꯫ ꯂꯝꯕꯤ ꯐꯪꯗꯗꯅ ꯀꯛꯉꯥꯎꯅꯔꯝꯕꯁꯤꯡꯗꯣ, ꯊꯃꯣꯏꯒꯤ ꯁꯥꯟꯇꯤ ꯐꯪꯂꯝꯗꯕꯁꯤꯡꯗꯣ, ꯊꯃꯣꯏꯒꯤ ꯁꯥꯟꯇꯤ ꯄꯤꯅꯕꯤꯔꯒꯦ, ꯆꯪꯂꯛꯑꯣ ꯍꯥꯏꯅ ꯊꯣꯡ ꯂꯥꯎꯅ ꯍꯥꯡꯗꯣꯛꯂꯒ ꯉꯥꯏꯔꯒ ꯂꯩꯈ꯭ꯔꯦ꯫ ꯁꯩꯇꯥꯟꯁꯤꯡꯁꯨ ꯐꯥꯖꯤꯟꯕꯤꯔꯒꯦ꯫ ꯅꯈꯣꯏꯅ ꯏꯕꯥꯗꯠ ꯇꯧꯕꯗ ꯅꯨꯡꯉꯥꯏꯅꯕ, ꯖꯟꯅꯠꯀꯤ ꯂꯩꯅꯝ ꯐꯪꯅꯕꯒꯤꯗꯃꯛꯇ ꯖꯟꯅꯠꯀꯤ ꯊꯣꯡꯁꯤꯡꯁꯨ ꯍꯥꯡꯗꯣꯛꯄꯤꯔꯒꯦ꯫ ꯅꯈꯣꯏꯅ ꯏꯕꯥꯗꯠ ꯇꯧꯕ ꯃꯇꯝꯗ ꯖꯍꯟꯅꯝꯒꯤ ꯃꯩꯁꯥ ꯐꯪꯗꯅꯕꯒꯤꯗꯃꯛꯇ ꯖꯍꯟꯅꯝꯒꯤ ꯃꯩꯁꯥꯁꯤꯡ ꯑꯁꯦ, ꯊꯣꯡꯖꯥꯎꯁꯤꯡ ꯑꯁꯦ ꯃꯁꯤꯁꯨ ꯊꯤꯡꯖꯤꯟꯕꯤꯔꯒꯦ꯫ ꯅꯅꯤꯡꯇꯝꯅ ꯅꯈꯣꯏ ꯑꯜꯂꯥꯍꯕꯨ ꯅꯤꯡꯖꯔꯣ, ꯅꯅꯤꯡꯇꯝꯅ ꯑꯜꯂꯥꯍꯕꯨ ꯅꯨꯡꯁꯤꯖꯔꯣ, ꯅꯅꯤꯡꯇꯝꯅ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯄꯥꯎꯇꯥꯛꯁꯤꯡ ꯑꯗꯣ ꯃꯗꯨꯒꯤ ꯃꯅꯨꯡꯗ ꯆꯠꯅꯕ ꯅꯈꯣꯏ ꯍꯣꯠꯅꯍꯧꯔꯣ꯫ ꯀꯣꯛꯄꯤꯔꯒꯦ, ꯆꯥꯟꯕꯤꯔꯒꯦ, ꯑꯊꯣꯏꯕ ꯑꯣꯏꯍꯜꯂꯒꯦ꯫ ꯑꯜꯂꯥꯍꯒꯤ ꯔꯖꯥ, ꯑꯩꯒꯤ ꯔꯖꯥꯗꯣ ꯄꯤꯅꯕꯤꯔꯒꯦ ꯍꯥꯏꯅ ꯑꯜꯂꯥꯍꯒꯤ ꯑꯊꯣꯏꯕ ꯊꯥ ꯔꯃꯖꯥꯅꯨꯜ ꯃꯨꯕꯥꯔꯛꯅ ꯑꯩꯈꯣꯏ ꯉꯥꯏꯗꯨꯅ ꯂꯩꯔꯦ꯫ ꯍꯥꯏꯔꯤꯕ ꯔꯃꯖꯥꯟ ꯃꯨꯕꯥꯔꯛ ꯑꯁꯤꯅ ꯑꯩꯈꯣꯏꯕꯨ ꯑꯁꯨꯛ ꯃꯇꯤꯛ ꯅꯨꯡꯁꯤꯅ ꯉꯥꯏꯔꯒ ꯂꯩꯔꯕꯁꯤꯗ ꯑꯩꯈꯣꯏꯅ ꯍꯥꯏꯔꯤꯕ ꯇꯥꯟꯖꯥ ꯑꯁꯤꯁꯨ ꯃꯥꯡꯍꯟꯈꯤꯗꯧꯔꯤꯕ꯭ꯔꯥ? ꯑꯩꯒꯤ ꯃꯃꯜ ꯂꯩꯇ꯭ꯔꯕ ꯋꯥꯐꯝ ꯑꯁꯤ ꯇꯥꯕꯤꯔꯤꯕ ꯃꯨꯁꯜꯃꯥꯟ ꯚꯥꯏ ꯈꯨꯗꯤꯡꯃꯛꯅ ꯋꯥꯈꯜ ꯑꯃꯇꯪ ꯈꯟꯁꯤ, ꯅꯤꯌꯠ ꯑꯃꯇꯪ ꯇꯧꯁꯤ꯫ ꯀꯔꯤꯅꯣ? ꯑꯍꯥꯟꯕꯗ ꯗꯨꯋꯥ ꯑꯃ ꯇꯧꯁꯤ, "ꯌꯥ ꯑꯜꯂꯥꯍ, ꯍꯟꯗꯛꯀꯤ ꯔꯝꯖꯥꯟꯁꯤꯃꯛꯇꯪꯗꯤ ꯃꯄꯨꯡ ꯐꯥꯅ ꯐꯪꯍꯟꯕꯤꯌꯨ" ꯍꯥꯏꯅ꯫ ꯑꯃꯁꯨꯡ ꯍꯟꯅ ꯍꯟꯅ ꯑꯁꯤꯒꯨꯝꯂꯕ ꯔꯍꯃꯠꯀꯤ ꯊꯥ ꯀꯌꯥ ꯑꯁꯤ ꯇꯥꯏꯕꯪꯄꯥꯟ ꯑꯁꯤꯗ ꯐꯪꯍꯟꯕꯤꯔꯒ, ꯃꯁꯤꯗ ꯃꯗꯨꯗ ꯃꯄꯨꯡ ꯐꯥꯕ ꯏꯕꯥꯗꯠ ꯇꯧꯖꯔꯒ, ꯆꯍꯤ ꯆꯨꯞꯄ ꯑꯁꯤꯁꯨ, ꯆꯍꯤ ꯆꯨꯞꯄꯒꯤ ꯄꯨꯟꯁꯤ ꯑꯁꯤꯁꯨ ꯑꯣꯟꯊꯣꯛꯅꯕꯒꯤ ꯇꯥꯟꯖꯥ ꯑꯗꯨ ꯄꯤꯅꯕꯤꯌꯨ ꯍꯥꯏꯅ ꯗꯨꯋꯥ ꯇꯧꯁꯤ꯫ ꯑꯗꯨꯒꯤ ꯃꯇꯨꯡꯗ, "ꯌꯥ ꯑꯜꯂꯥꯍ, ꯍꯟꯗꯛꯀꯤ ꯔꯃꯖꯥꯟ ꯑꯁꯦ ꯃꯁꯤꯁꯨ ꯃꯄꯨꯡ ꯐꯥꯅ ꯐꯪꯍꯟꯕꯤꯌꯨ" ꯍꯥꯏꯅ ꯗꯨꯋꯥ ꯇꯧꯁꯤ꯫ ꯑꯗꯨꯒ ꯑꯩꯈꯣꯏꯅ ꯈꯟꯁꯤ ꯀꯔꯤ? ꯀꯔꯤꯒꯨꯝꯕ ꯍꯟꯗꯛꯀꯤ ꯔꯃꯖꯥꯟ ꯑꯁꯤ ꯐꯪꯂꯕꯗꯤ, ꯃꯁꯤꯒꯤ ꯔꯃꯖꯥꯟ ꯑꯁꯤꯒꯤ ꯃꯇꯨꯡꯗ ꯑꯩꯒꯤ ꯄꯨꯟꯁꯤꯗ ꯔꯃꯖꯥꯟ ꯊꯥ ꯑꯃ ꯐꯥꯎꯕ ꯂꯥꯛꯂꯔꯣꯏ ꯍꯥꯏꯅ ꯈꯟꯁꯦꯕ꯫ ꯑꯜꯂꯥꯍꯅ ꯀꯣꯛꯄꯤꯅꯕꯒꯤꯗꯃꯛꯇ, ꯑꯜꯂꯥꯍꯅ ꯅꯨꯡꯁꯤꯕꯤꯔꯛꯅꯕꯒꯤꯗꯃꯛꯇ ꯃꯇꯨꯡꯗ ꯔꯃꯖꯥꯟ ꯊꯥ ꯍꯥꯏꯕꯁꯦ ꯑꯩꯒꯤ ꯄꯨꯟꯁꯤꯗ ꯑꯃꯨꯛ ꯐꯥꯎꯕ ꯂꯥꯛꯂꯔꯣꯏ꯫ ꯍꯟꯗꯛꯀꯤꯁꯤꯅ ꯂꯥꯁ, ꯑꯔꯣꯏꯕ ꯔꯃꯖꯥꯟꯅꯤ꯫ ꯃꯁꯤꯈꯛ ꯑꯩꯒꯤ ꯈ꯭ꯋꯥꯏꯗꯒꯤ ꯈꯨꯗꯣꯡꯆꯥꯕꯅꯤ꯫ ꯃꯁꯤꯒꯤ ꯈꯨꯗꯣꯡꯆꯥꯕꯁꯤꯗ ꯍꯦꯛ ꯅꯥꯟꯊꯣꯛꯈꯤꯕꯗ ꯑꯩꯕꯨ ꯑꯜꯂꯥꯍꯅ ꯀꯣꯛꯄꯤꯅꯕ, ꯑꯩꯁꯦ ꯑꯐꯕ ꯑꯣꯏꯅꯕꯒꯤꯗꯃꯛꯇ ꯃꯔꯝ ꯑꯃ ꯐꯥꯎꯕ ꯂꯩꯔꯔꯣꯏ ꯍꯥꯏꯕꯁꯤ ꯑꯩꯈꯣꯏ ꯈꯨꯗꯤꯡꯃꯛ ꯋꯥꯈꯜꯗ, ꯊꯃꯣꯏꯗ ꯆꯞ ꯆꯥꯅ ꯊꯥꯖꯁꯤ꯫ ꯑꯗꯨꯒꯤ ꯃꯇꯨꯡ ꯏꯟꯅ ꯑꯩꯈꯣꯏ ꯍꯧꯖꯤꯛꯇꯒꯤ ꯍꯧꯅ ꯊꯧꯔꯥꯡ ꯇꯧꯕ ꯍꯧꯔꯁꯦꯕ꯫ ꯑꯩꯈꯣꯏꯗ ꯍꯔꯥꯝ ꯀꯥꯔꯣꯕꯥꯔ ꯂꯩꯔꯝꯕꯁꯤꯡ ꯃꯗꯨ ꯆꯨꯝꯊꯣꯛꯑꯁꯤ꯫ ꯃꯤꯒꯤ ꯃꯤꯋꯥ ꯉꯥꯡꯕꯒꯤ ꯍꯩꯅꯕꯤ ꯂꯩꯔꯝꯃꯦ, ꯃꯗꯨ ꯀꯣꯛꯊꯣꯛꯑꯁꯤ꯫ ꯀꯅꯥ ꯀꯅꯥꯒꯨꯝꯕꯗ ꯑꯩꯒꯤ ꯋꯥꯍꯩꯗꯒꯤ, ꯑꯩꯒꯤ ꯋꯥꯇꯥꯗꯒꯤ, ꯑꯩꯒꯤ ꯊꯕꯛꯇꯒꯤ, ꯑꯩꯒꯤ ꯈꯨꯠꯇꯒꯤ ꯑꯋꯥꯕ ꯄꯤꯈꯤꯕ ꯂꯩꯔꯦ, ꯀꯣꯛꯄꯤꯌꯨ ꯍꯥꯏꯖꯍꯧꯁꯦ꯫ ꯅꯨꯡꯁꯤꯔꯕ ꯏꯆꯤꯜ ꯏꯅꯥꯎꯁꯤꯡ, ꯏꯒꯣꯒ ꯂꯣꯏꯅꯅ ꯑꯩꯒꯤ ꯏꯖꯠ ꯃꯥꯡꯈꯤꯒꯅꯤ, ꯃꯤꯅ ꯀꯔꯤ ꯍꯥꯏꯅꯈꯤꯒꯅꯤ ꯈꯜꯂꯒ ꯀꯔꯤꯒꯨꯝꯕ ꯑꯩꯅ ꯊꯃꯣꯏ ꯊꯨꯒꯥꯏꯈꯤꯕ ꯕꯟꯗꯥꯁꯤꯡ ꯑꯗꯨ ꯀꯣꯛꯍꯜꯍꯧꯗ꯭ꯔꯕ, ꯂꯥꯈ ꯅꯃꯥꯖ ꯁꯣꯜꯂꯨ, ꯍꯖ ꯆꯠꯂꯨ, ꯖꯀꯥꯠ ꯄꯤꯌꯨ, ꯍꯌꯦꯡ ꯑꯜꯂꯥꯍꯒꯤ ꯃꯃꯥꯡꯗ ꯃꯗꯨꯗꯒꯤ ꯍꯤꯡꯕ ꯀꯩꯗꯧꯅꯨꯡꯗ ꯉꯝꯂꯣꯏ꯫ ꯀꯔꯤꯒꯨꯝꯕ ꯑꯩꯈꯣꯏꯅ ꯇꯥꯏꯕꯪꯄꯥꯟ ꯑꯁꯤꯗ ꯑꯜꯂꯥꯍꯒꯤ ꯑꯀꯤꯕꯗꯣ ꯐꯥꯎꯔꯒ ꯀꯣꯛꯄꯤꯌꯨ ꯍꯥꯏꯅ ꯆꯥꯝꯊꯣꯛꯅꯍꯧꯗ꯭ꯔꯕ, ꯀꯣꯛꯊꯣꯛꯅꯍꯧꯗ꯭ꯔꯕ, ꯑꯜꯂꯥꯍꯒꯤ ꯃꯅꯥꯛꯇ ꯍꯌꯦꯡ ꯃꯗꯨꯒꯤ ꯆꯩꯔꯥꯛ ꯑꯁꯦ ꯑꯩꯒꯤ ꯅꯃꯥꯖꯅ, ꯑꯩꯒꯤ ꯔꯣꯖꯥꯅ, ꯑꯩꯒꯤ ꯍꯖ, ꯑꯩꯒꯤ ꯖꯀꯥꯠ, ꯑꯩꯒꯤ ꯁꯗꯀꯥ ꯈꯩꯔꯥꯠꯅ ꯀꯜꯂꯨꯕ ꯉꯝꯂꯣꯏ ꯍꯥꯏꯕꯁꯤꯃ ꯑꯩꯈꯣꯏꯒꯤ ꯊꯃꯣꯏꯗ ꯆꯞ ꯆꯥꯅ ꯊꯝꯒꯗꯕꯅꯤ꯫ ꯃꯔꯝ ꯑꯁꯤꯅ ꯑꯁꯤꯒꯨꯝꯂꯕ ꯀꯌꯥ ꯑꯁꯤ ꯊꯃꯣꯏꯗꯒꯤ ꯂꯧꯊꯣꯛꯄ, ꯅꯥꯄꯜꯒꯤ ꯋꯥꯈꯜꯂꯣꯟꯁꯤ ꯊꯃꯣꯏꯗꯒꯤ ꯆꯞ ꯆꯥꯅ ꯂꯧꯊꯣꯛꯈꯤꯕ, ꯁꯦꯡꯅ ꯄꯨꯝꯁꯦꯡ ꯁꯦꯡꯗꯣꯛꯍꯟꯈꯤꯕ, ꯑꯗꯨꯒ ꯃꯤꯒ ꯂꯧꯅ ꯂꯩꯅꯕ ꯁꯦꯟꯒꯤ ꯍꯤꯔꯝꯗ, ꯑꯃꯒꯤ ꯍꯤꯔꯝꯗ ꯂꯣꯏꯅꯃꯛꯁꯦ ꯀꯣꯛꯊꯣꯛ ꯆꯥꯝꯊꯣꯛꯂꯒ, ꯗꯨꯅꯤꯌꯥꯒꯤ ꯊꯕꯛ ꯊꯧꯔꯝꯁꯤꯡ ꯑꯗꯨꯁꯨ ꯇꯉꯥꯏ ꯐꯗꯕ ꯑꯗꯨꯈꯛ ꯇꯧꯔꯒ, ꯑꯩꯈꯣꯏ ꯍꯧꯖꯤꯛꯇꯒꯤ ꯍꯧꯅ ꯊꯕꯛꯁꯦ ꯇꯧꯁꯤꯜꯍꯧꯔꯒ, ꯔꯝꯖꯥꯟ ꯊꯥꯗꯨꯃꯗꯤ ꯑꯩꯒꯤ ꯇꯧꯔꯤꯕ ꯅꯣꯡꯃꯒꯤ ꯊꯕꯛꯁꯤꯡ ꯑꯗꯣ ꯍꯥꯡꯅꯕ, ꯗꯨꯅꯤꯌꯥꯒꯤ ꯊꯕꯛꯁꯤꯡ ꯑꯗꯣ ꯍꯥꯡꯗꯣꯛꯅꯕ ꯍꯧꯖꯤꯛꯇꯒꯤ ꯁꯤꯟꯗꯣꯛꯍꯧꯔꯁꯦꯕ꯫ ꯑꯗꯨꯒ ꯔꯝꯖꯥꯟ ꯊꯥꯁꯤꯗ ꯃꯄꯨꯡ ꯐꯥꯅ ꯏꯕꯥꯗꯠ ꯇꯧꯅꯕ, ꯑꯗꯨꯒ ꯔꯝꯖꯥꯟ ꯊꯥ ꯑꯁꯤꯅ ꯍꯦꯛ ꯂꯣꯏꯕ, ꯏꯗꯀꯤ ꯅꯃꯥꯖ ꯁꯣꯜꯂꯒ ꯍꯜꯂꯛꯄ ꯃꯇꯝꯗ ꯉꯁꯤꯇ ꯄꯣꯛꯄ ꯑꯉꯥꯡꯒꯨꯝ ꯒꯨꯅꯥꯍ ꯑꯃꯠꯇ ꯂꯩꯇ꯭ꯔꯤꯕ, ꯑꯜꯂꯥꯍꯒꯤ ꯔꯍꯃꯠ ꯑꯃꯗꯤ ꯊꯧꯖꯥꯜꯅ ꯃꯄꯨꯡ ꯐꯥꯅ ꯀꯨꯞꯁꯤꯟꯕꯤꯔꯕ ꯕꯟꯗꯥ ꯑꯃꯗꯤ ꯕꯟꯗꯤꯒꯨꯝ ꯑꯩꯈꯣꯏ ꯊꯣꯛꯅꯕ ꯍꯣꯠꯅꯁꯦꯕ꯫ ꯏꯟꯁꯥ ꯑꯜꯂꯥꯍ ꯑꯩꯈꯣꯏ ꯈꯨꯗꯤꯡꯃꯛ ꯍꯣꯠꯅꯃꯤꯟꯅꯁꯤ꯫ ꯑꯗꯨꯒ ꯀꯔꯤ ꯇꯧꯒꯗꯕꯅꯣ, ꯀꯔꯤ ꯇꯧꯐꯝ ꯊꯣꯛꯏ ꯍꯥꯏꯕꯁꯤ ꯃꯌꯥꯝꯁꯨ ꯚꯥꯞ ꯇꯥꯔꯤꯕꯅꯤ꯫ ꯑꯗꯨꯅ ꯅꯥꯏꯇꯣꯜꯂ ꯕꯟꯗꯥꯁꯨ ꯃꯌꯥꯝꯒꯤ ꯁꯦꯕꯥꯗ ꯑꯗꯨꯃꯛ ꯑꯩꯈꯣꯏꯅ ꯈꯪꯖꯕꯁꯤꯡ ꯃꯌꯥꯝꯗ ꯐꯪꯖꯅꯕ ꯍꯣꯠꯅꯒꯅꯤ꯫ ꯃꯌꯥꯝꯁꯨ ꯗꯨꯋꯥ ꯇꯧꯁꯤ꯫ ꯑꯗꯨꯒ ꯑꯩꯈꯣꯏ ꯈꯨꯗꯤꯡꯃꯛ ꯍꯥꯏꯈ꯭ꯔꯤꯕ ꯈꯨꯗꯤꯡꯃꯛ ꯑꯁꯤꯗ ꯀꯔꯤꯒꯨꯝꯕ ꯆꯨꯝꯃꯦꯅ ꯈꯟꯕꯤꯕ ꯇꯥꯔꯒꯗꯤ ꯑꯃꯜ ꯇꯧꯕꯤꯅꯕ ꯍꯣꯠꯅꯁꯤ꯫ وآخر دعوانا الحمد لله رب العالمين.